ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛ ꯃꯔꯤꯡꯒꯤ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤ ꯀꯣꯊꯨꯝ ꯑꯃꯁꯨꯡ ꯃꯦꯊꯤꯜ ꯍꯥꯏꯔꯤꯕ ꯋꯥꯔꯤꯁꯤꯒꯤ ꯑꯍꯨꯝꯁꯨꯕ ꯇꯥꯡꯀꯛꯅꯤ꯫ ꯃꯁꯤ ꯑꯃꯨꯛ ꯉꯥꯏꯍꯥꯛ ꯇꯥꯃꯤꯟꯅꯗꯨꯅ ꯄꯣꯊꯥꯃꯤꯟꯅꯔꯁꯤ꯫ ꯃꯇꯝꯒꯤ ꯃꯇꯨꯡ ꯏꯟꯅ ꯆꯤꯡꯒꯤ ꯏꯃꯨꯡ ꯈꯨꯗꯤꯡꯃꯛꯅ ꯃꯥꯒꯤ ꯃꯥꯒꯤ ꯏꯃꯨꯡꯅ ꯆꯍꯤ ꯑꯃꯒꯤ ꯆꯥꯅꯅꯕꯒꯤ ꯊꯕꯛ ꯁꯨꯐꯝ ꯄꯥꯝꯂꯧ ꯃꯐꯝ ꯑꯄꯥꯝ ꯑꯄꯥꯝꯕ ꯌꯦꯡꯅꯕ ꯍꯧꯔꯛꯂꯕꯗ, ꯀꯣꯊꯨꯝ ꯍꯥꯏꯔꯤꯕ ꯅꯨꯄꯥ ꯑꯁꯤꯁꯨ ꯃꯥꯒꯤ ꯄꯥꯝꯂꯧꯒꯤꯗꯃꯛꯇ ꯎ ꯌꯥꯝꯅ ꯀꯨꯡꯅ ꯍꯧꯕ ꯃꯐꯝ ꯑꯃ ꯈꯨꯗꯝ ꯇꯧꯔꯗꯨꯅ ꯊꯝꯈꯔꯦ꯫ ꯃꯤꯌꯥꯝꯅ ꯃꯥꯒꯤ ꯃꯥꯒꯤ ꯄꯥꯝꯂꯧꯒꯤ ꯂꯝ ꯀꯛꯅꯈ꯭ꯔꯕ ꯃꯇꯝ ꯑꯗꯣ ꯐꯥꯎꯕꯗꯁꯨ ꯃꯦꯊꯤꯜ ꯀꯧꯕ ꯃꯥꯗꯤ ꯊꯕꯛ ꯁꯨꯕ ꯍꯥꯏꯕꯁꯤꯗꯤ ꯃꯁꯥꯗ ꯇꯤꯂꯥꯏꯈꯣꯝꯕꯤ ꯆꯨꯕꯒꯨꯝꯅ ꯂꯩꯔꯤ꯫ ꯀꯣꯊꯨꯝ ꯃꯥꯒꯤ ꯅꯨꯄꯤ ꯂꯩꯈꯤꯗ꯭ꯔꯕꯁꯨ ꯃꯍꯥꯛ ꯊꯕꯛ ꯁꯨꯕ ꯍꯥꯏꯕꯁꯤꯗꯤ ꯃꯥꯒꯤ ꯍꯩꯅꯖꯕꯤꯅꯤ꯫ ꯃꯥꯅ ꯀꯟꯖꯔꯝꯕ ꯄꯥꯝꯂꯧ ꯑꯗꯣ ꯐꯅ ꯆꯥꯎꯅ ꯍꯥꯏꯗꯣꯛꯂꯒ ꯀꯪꯍꯟꯈꯤ꯫ ꯊꯕꯛ ꯁꯨꯕ ꯍꯥꯏꯕ ꯑꯁꯤꯕꯨ ꯇꯤꯂꯥꯏꯈꯣꯝꯕꯤ ꯍꯥꯀꯠꯆꯕꯒꯨꯝꯅ ꯇꯟꯈ꯭ꯔꯕ ꯃꯦꯊꯤꯜ ꯑꯗꯣ ꯃꯥꯒꯤ ꯅꯨꯄꯤꯅ ꯆꯩꯃꯜꯂꯕꯗ ꯃꯥꯅ ꯅꯣꯡꯃꯗꯤ ꯃꯥꯒꯤ ꯄꯥꯝꯂꯧ ꯑꯣꯏꯅꯕ ꯂꯝ ꯌꯦꯡꯅꯅꯕ ꯆꯠꯈꯤ꯫ ꯃꯍꯥꯛ ꯑꯁꯣꯡꯕ ꯎ ꯌꯥꯝꯅ ꯍꯧꯕ ꯃꯐꯝꯗ ꯆꯪꯕ ꯇꯟꯃꯟꯈꯤꯗꯨꯅ ꯎ ꯅꯥꯄꯤ ꯏꯔꯟ ꯂꯟꯅ ꯍꯧꯕ ꯆꯤꯡꯌꯥꯡ ꯑꯃꯒꯤ ꯅꯥꯄꯣꯝ ꯑꯃꯕꯨ ꯀꯜꯂꯝꯂꯒ ꯃꯌꯨꯝꯗ ꯍꯜꯂꯛꯈꯤ꯫ ꯃꯊꯪꯒꯤ ꯅꯨꯃꯤꯠꯇꯁꯨ ꯃꯥꯒꯤ ꯅꯨꯄꯤꯅ ꯌꯥꯃꯟꯗ꯭ꯔꯕꯗ ꯄꯥꯝꯂꯧ ꯍꯥꯏꯕ ꯆꯠꯈꯤ꯫ ꯃꯥꯅ ꯀꯜꯂꯝꯕ ꯂꯝ ꯑꯗꯨꯗꯤ ꯑꯁꯣꯡꯕ ꯃꯐꯝ ꯅꯠꯇ꯭ꯔꯕꯅꯤꯅ ꯅꯨꯃꯤꯠ ꯑꯗꯨꯗ ꯃꯥꯅ ꯍꯥꯏꯗꯠꯈꯤꯕꯁꯦ ꯐꯅ ꯆꯥꯎꯈꯤ꯫ ꯆꯤꯡꯌꯥꯡ ꯑꯗꯣ ꯅꯣꯡꯃꯗ ꯍꯥꯏꯗꯠꯄ ꯂꯣꯏꯔꯝꯂꯗꯨꯅ ꯃꯌꯨꯝꯗ ꯍꯜꯂꯛꯂꯒ ꯃꯥꯒꯤ ꯅꯨꯄꯤꯕꯨ ꯌꯨ ꯎꯇꯣꯡ ꯑꯃ ꯐꯖꯅ ꯊꯤꯠꯍꯜꯂꯒ ꯃꯥꯒꯤ ꯅꯨꯄꯤꯗ ꯃꯥꯅ ꯁꯨꯔꯝꯕ ꯊꯕꯛ ꯑꯗꯨꯒꯤ ꯃꯔꯝꯗ ꯍꯔꯥꯎꯅ ꯊꯥꯒꯠꯆꯔꯗꯨꯅ ꯇꯝꯂꯝꯈꯤ꯫ ꯅꯨꯃꯤꯠ ꯈꯔꯅꯤ ꯂꯩꯔꯝꯂꯕꯗ ꯃꯥꯅ ꯍꯥꯏꯗꯠꯈꯤꯕ ꯅꯥꯄꯤ ꯁꯤꯡꯅꯥꯁꯤꯡꯗꯣ ꯅꯨꯡꯁꯥꯅ ꯀꯪꯂꯛꯈꯤ꯫ ꯅꯣꯡꯃꯗꯤ ꯀꯣꯊꯨꯝꯒꯤ ꯌꯨꯝꯗ ꯑꯃꯨꯛ ꯂꯥꯛꯂꯒ ꯃꯈꯣꯏꯅ ꯁꯨꯈ꯭ꯔꯤꯕ ꯑꯗꯨꯒꯤ ꯃꯔꯝꯗ ꯋꯥꯔꯤ ꯁꯥꯟꯅꯔꯒ ꯌꯦꯡꯉꯨꯁꯤ ꯍꯥꯏꯅ ꯃꯦꯊꯤꯜꯅ ꯀꯣꯊꯨꯝꯕꯨ ꯆꯤꯡꯗꯣꯜ ꯑꯃꯒꯤ ꯃꯊꯛꯇ ꯄꯨꯈꯠꯈꯤꯔꯝꯃꯤ꯫ ꯏꯀꯣꯛ ꯀꯣꯛꯂꯕ ꯃꯐꯝꯗ ꯅꯥꯄꯤ ꯈꯔ ꯈꯔ ꯍꯧꯕ ꯑꯗꯨꯕꯨ ꯏꯔꯥꯏ ꯂꯥꯏꯅ ꯆꯤꯡꯃꯥꯏ ꯑꯃ ꯊꯨꯡꯅ ꯍꯥꯏꯗꯠꯈꯤꯕꯅ ꯑꯔꯥꯞꯄꯗ ꯌꯦꯡꯈꯤꯕꯗꯗꯤ ꯃꯦꯊꯤꯜꯒꯤ ꯑꯗꯨꯗꯤ ꯀꯌꯥꯒꯤ ꯃꯇꯤꯛ ꯆꯥꯎꯈꯤ꯫ ꯑꯗꯨꯒ ꯀꯣꯊꯨꯝꯒꯤꯗꯤ ꯎ ꯀꯨꯡꯅ ꯍꯧꯕ ꯃꯐꯝꯗ, ꯍꯥꯏꯕꯗꯤ ꯂꯝ ꯆꯥꯎꯅ ꯀꯣꯛꯄ ꯉꯝꯗꯕꯅꯤꯅ, ꯑꯔꯥꯞꯄꯗ ꯌꯦꯡꯈꯤꯕꯗ ꯏꯄꯤꯛ ꯄꯤꯛꯅ ꯎꯈꯤꯔꯝꯃꯤ꯫ "ꯀꯣꯊꯨꯝ, ꯅꯪꯒꯤꯗꯤ ꯏꯄꯤꯛ ꯄꯤꯛꯏꯅ, ꯑꯩꯒꯤꯅ ꯐꯅ ꯆꯥꯎꯕ ꯍꯦꯜꯂꯤ꯫ ꯀꯣꯊꯨꯝ, ꯅꯪꯒꯤ ꯑꯄꯤꯛꯄ ꯑꯁꯤꯒ ꯑꯩꯒꯤ ꯑꯆꯧꯕ ꯑꯁꯤꯒ ꯑꯣꯟꯊꯣꯛꯅꯔꯁꯤꯅ?" ꯃꯦꯊꯤꯜꯅ ꯊꯦꯝꯃꯜꯂꯕꯗꯨꯗ ꯀꯣꯊꯨꯝꯅꯁꯨ ꯍꯔꯥꯎꯅ ꯌꯥꯈꯤꯔꯝꯃꯤ꯫ ꯍꯧꯖꯤꯛꯇꯤ ꯃꯕꯥꯅꯤ ꯌꯥꯅꯈꯤꯕ ꯃꯇꯨꯡ ꯏꯟꯅ ꯃꯥꯒꯤ ꯃꯥꯒꯤ ꯁꯔꯨꯛ ꯑꯗꯨꯕꯨ ꯄꯥꯝꯕꯩ ꯊꯥꯅꯔꯦ꯫ ꯃꯦꯊꯤꯜꯒꯤ ꯁꯔꯨꯛ ꯑꯗꯨꯗꯤ ꯑꯀꯨꯞꯄ ꯎ ꯍꯧꯐꯝꯕꯨ ꯌꯥꯟꯊꯠꯈꯤꯕꯒ ꯀꯣꯊꯨꯝꯒꯤ ꯁꯔꯨꯛ ꯑꯗꯣ ꯃꯥꯒꯤ ꯑꯣꯏꯅ ꯐꯪꯖꯔꯕꯗ ꯃꯦꯊꯤꯜꯗꯣ ꯀꯌꯥꯗ ꯃꯄꯨꯛꯅꯤꯡꯗ ꯄꯦꯟꯖꯈꯤꯔꯝꯃꯤ꯫ ꯃꯦꯊꯤꯜꯅ ꯌꯥꯝꯅ ꯑꯁꯥ ꯆꯥꯎꯅ ꯂꯥꯃꯩ ꯊꯥꯕ ꯍꯧꯔꯛꯈꯤꯔꯝꯃꯤ꯫ ꯍꯧꯖꯤꯛꯇꯤ ꯄꯥꯝꯕꯩ ꯊꯥꯅꯔꯦ꯫ ꯃꯦꯊꯤꯜꯅ ꯐꯔꯔꯣꯏ ꯈꯜꯂꯗꯨꯅ ꯀꯣꯊꯨꯝꯗ ꯄꯤꯊꯣꯛꯈꯤꯕ ꯂꯧꯐꯝ ꯑꯗꯣ ꯌꯥꯝꯅ ꯅꯤꯡꯊꯤꯖꯅ ꯃꯩ ꯆꯥꯛꯂꯝꯈꯤ꯫ ꯑꯗꯨꯒ ꯃꯥꯅ ꯌꯥꯝꯅ ꯐꯔꯒꯅꯤ ꯈꯟꯖꯗꯨꯅ ꯂꯧꯖꯈꯤꯕ ꯂꯧꯐꯝ ꯑꯗꯨꯗꯤ ꯃꯩꯅ ꯐꯖꯅ ꯆꯥꯛꯎ ꯍꯥꯏꯕ ꯏꯌꯥꯃꯛ ꯌꯥꯗꯅ ꯀꯥꯔꯨꯝ ꯀꯥꯔꯨꯝꯅ ꯆꯣꯡꯒꯥꯟ ꯆꯣꯡꯒꯥꯟ ꯃꯩ ꯆꯥꯛꯄ ꯃꯐꯝ ꯑꯣꯏꯈꯤꯔꯝꯃꯤ꯫ ꯑꯗꯨꯕꯨ ꯃꯈꯣꯏ ꯑꯅꯤ ꯑꯗꯣ ꯃꯥꯒꯤ ꯃꯥꯒꯤ ꯂꯧꯐꯝꯁꯤꯡꯗꯣ ꯐꯧ ꯍꯨꯟꯕ ꯌꯥꯅꯅꯕꯒꯤ ꯀꯟꯅ ꯁꯦꯝꯅꯈꯤ꯫ ꯂꯧꯐꯝꯁꯤꯡ ꯁꯦꯝ ꯁꯥꯕ ꯂꯣꯏꯔꯗꯨꯅ ꯐꯧꯗꯤ ꯇꯥꯅꯈ꯭ꯔꯦ꯫ ꯃꯇꯝꯒꯤ ꯃꯇꯨꯡ ꯏꯟꯅ ꯀꯨꯝꯒꯤ ꯅꯣꯡ ꯂꯥꯛꯂꯦ, ꯂꯧꯗ ꯍꯨꯟꯈꯤꯕ ꯐꯧ ꯍꯧꯒꯠꯅꯔꯛꯂꯦ꯫ ꯊꯥ ꯈꯔꯒꯤ ꯃꯇꯨꯡꯗꯗꯤ ꯐꯧꯅꯥꯁꯤꯡ ꯑꯁꯦ ꯃꯀꯥ ꯑꯍꯨꯝ ꯃꯔꯤ ꯁꯨꯔꯗꯨꯅ ꯋꯥꯡꯈꯠꯂꯛꯈꯤ꯫ ꯃꯦꯊꯤꯜꯅ ꯌꯥꯝꯅ ꯄꯥꯝꯖꯅ ꯑꯣꯟꯅꯈꯤꯕ ꯂꯧꯐꯝꯒꯤ ꯐꯧ ꯑꯗꯣ ꯏꯔꯟ ꯂꯟꯅ, ꯏꯉꯥꯡ ꯉꯥꯡꯅ ꯐꯠꯂꯝꯗꯦ꯫ ꯑꯗꯨꯒ ꯀꯣꯊꯨꯝꯒꯤꯗꯤ ꯆꯞ ꯆꯥꯕ ꯃꯑꯣꯡꯗ ꯐꯧ ꯄꯥꯝꯕꯤꯗꯣ ꯏꯁꯪ ꯁꯪꯅ ꯀꯌꯥꯗ ꯐꯖꯅ ꯂꯩꯔꯝꯈꯤ꯫ ꯅꯣꯡꯃꯒꯤ ꯅꯨꯃꯤꯠꯇ ꯃꯦꯊꯤꯜ ꯍꯥꯏꯔꯤꯕ ꯅꯨꯄꯥ ꯑꯗꯨꯅ ꯃꯥꯒꯤ ꯂꯧꯒꯤ ꯐꯧ ꯃꯑꯣꯡ ꯑꯗꯨꯒ ꯀꯣꯊꯨꯝꯒꯤ ꯂꯧꯒꯤ ꯐꯧ ꯃꯑꯣꯡꯁꯤꯡ ꯑꯗꯨꯒ ꯃꯇꯣꯝꯇ ꯆꯠꯇꯨꯅ ꯌꯦꯡꯈꯤ꯫ ꯃꯥꯒꯤ ꯐꯧ ꯃꯑꯣꯡ, ꯀꯣꯊꯨꯝꯒꯤ ꯐꯧ ꯃꯑꯣꯡ ꯑꯅꯤ ꯑꯗꯨꯒꯤ ꯈꯦꯟꯅꯕꯗꯣ ꯎꯔꯨꯕꯗ ꯃꯍꯥꯛ ꯃꯄꯨꯛꯅꯤꯡꯗ ꯈꯣꯏꯔꯥꯡꯈꯤꯔꯝꯃꯤ꯫ ꯑꯗꯨꯕꯨ ꯃꯥꯅ ꯅꯨꯃꯤꯠꯇꯨꯒꯤ ꯃꯊꯪꯗ ꯀꯣꯊꯨꯝꯒꯤ ꯃꯌꯨꯝꯗ ꯂꯥꯛꯂꯗꯨꯅ ꯃꯈꯣꯏ ꯑꯅꯤ ꯄꯥꯝꯂꯧ ꯌꯦꯡꯂꯨꯁꯤ ꯍꯥꯏꯅ ꯍꯧꯔꯗꯨꯅ ꯃꯦꯊꯤꯜꯒꯤ ꯂꯧꯐꯝꯗ ꯍꯥꯟꯅ ꯆꯠꯈꯤꯔꯝꯃꯤ꯫ ꯃꯦꯊꯤꯜꯅ ꯃꯥꯒꯤ ꯂꯧꯐꯝ ꯑꯗꯣ ꯍꯦꯛ ꯌꯧꯈꯤꯕꯗ ꯂꯧꯄꯥꯟꯗ ꯃꯀ꯭ꯔꯥꯡ ꯐꯥꯛꯂꯗꯨꯅ ꯃꯀꯣꯛ ꯂꯨꯛꯊꯔꯗꯨꯅ ꯃꯥꯒꯤ ꯐꯧ ꯄꯥꯝꯕꯤꯁꯤꯡ ꯑꯗꯣ ꯌꯦꯡꯈꯤꯕꯗ ꯀꯌꯥꯗ ꯐꯖꯅ ꯀꯨꯡꯅ ꯅꯤꯡꯊꯤꯖꯅ ꯎꯈꯤꯔꯝꯃꯤ꯫ ꯃꯗꯨꯗ ꯀꯣꯊꯨꯝꯕꯨꯁꯨ "ꯌꯦꯡꯉꯨꯅꯦ, ꯐꯖꯗ꯭ꯔꯅꯦ?" ꯍꯥꯏꯗꯨꯅ ꯃꯀ꯭ꯔꯥꯡ ꯐꯥꯛꯂꯒ ꯌꯦꯡꯍꯜꯂꯝꯃꯤ꯫ ꯀꯣꯊꯨꯝꯅꯁꯨ ꯃꯦꯊꯤꯜꯅ ꯌꯦꯡꯈꯤꯕ ꯃꯑꯣꯡ ꯑꯗꯨꯒ ꯆꯞ ꯍꯦꯛ ꯃꯥꯟꯅꯅ ꯌꯦꯡꯂꯨꯕꯗ ꯃꯥꯅꯁꯨ "ꯍꯣꯏꯅꯦ, ꯌꯥꯝꯅ ꯐꯖꯩꯅꯦ" ꯍꯥꯏꯔꯛꯈꯤ꯫ ꯃꯗꯨꯗꯒꯤꯗꯤ ꯃꯦꯊꯤꯜꯅ "ꯅꯪꯒꯤꯁꯨ ꯌꯦꯡꯂꯨꯁꯤꯅꯦ" ꯍꯥꯏꯔꯕꯗ ꯃꯥꯅꯁꯨ ꯌꯥꯈꯤꯔꯝꯃꯤ꯫ ꯃꯈꯣꯏ ꯑꯅꯤ ꯑꯗꯣ ꯃꯦꯊꯤꯜꯅ ꯂꯝꯕꯤ ꯆꯤꯡꯂꯗꯨꯅ ꯀꯣꯊꯨꯝꯒꯤ ꯂꯧꯐꯝ ꯍꯦꯛ ꯌꯧꯈꯤꯕꯒ ꯃꯦꯊꯤꯜꯅ ꯂꯧꯒꯤ ꯆꯤꯗꯥꯏꯗ ꯍꯧꯈꯤꯕ ꯎ ꯄꯥꯝꯕꯤ ꯑꯆꯧꯕ ꯑꯃꯒꯤ ꯃꯊꯛꯇ ꯀꯥꯈꯠꯈꯤ꯫ ꯃꯦꯊꯤꯜꯅ ꯎ ꯄꯥꯝꯕꯤꯒꯤ ꯃꯊꯛꯇꯒꯤ ꯍꯥꯏꯔꯛꯈꯤ, "ꯀꯣꯊꯨꯝ, ꯀꯔꯤꯒꯤꯅꯣ ꯀꯨꯝꯁꯤꯗꯤ ꯅꯪꯒꯤ ꯐꯧ ꯑꯁꯤꯗꯤ ꯐꯧꯗꯤ ꯐꯠꯇꯕꯅ ꯍꯨꯟꯈꯤꯕꯅꯔꯥ? ꯏꯔꯜ ꯂꯜꯂꯦ, ꯏꯉꯥꯡꯁꯨ ꯉꯥꯡꯁꯤꯜꯂꯦ, ꯐꯠꯇ꯭ꯔꯦꯅꯦ꯫ ꯅꯍꯥꯛꯁꯨ ꯊꯥꯖꯗ꯭ꯔꯕꯗꯤ ꯎ ꯄꯥꯝꯕꯤ ꯑꯁꯤꯗ ꯀꯥꯈꯠꯂꯒ ꯌꯦꯡꯉꯣꯔꯥꯎ꯫" ꯀꯣꯊꯨꯝꯅꯁꯨ ꯑꯆꯨꯝꯕ ꯑꯣꯏꯔꯕ ꯃꯥꯜꯂꯦ ꯈꯟꯗꯨꯅ ꯃꯥꯁꯨ ꯎ ꯄꯥꯝꯕꯤ ꯑꯗꯨꯒꯤ ꯃꯊꯛꯇ ꯋꯥꯡꯅ ꯀꯥꯈꯠꯈꯤꯔꯝꯃꯤ꯫ ꯃꯥꯅ ꯎꯊꯛꯇꯒꯤ ꯌꯦꯡꯊꯈꯤꯕꯗ ꯃꯦꯊꯤꯟꯅ ꯍꯥꯏꯕꯒꯨꯝꯅ ꯐꯧ ꯄꯥꯝꯕꯤꯁꯤꯡ ꯑꯗꯣ ꯏꯔꯜ ꯂꯟꯅ ꯎꯈꯤꯔꯝꯃꯤ꯫ ꯃꯗꯨꯗ ꯃꯥꯅꯁꯨ, "ꯍꯣꯏꯅꯦ, ꯀꯔꯤꯒꯤꯅꯣ ꯀꯨꯝꯁꯤꯗꯤ ꯐꯧꯗꯤꯁꯨ ꯑꯐꯕ ꯈꯜꯂꯒ ꯍꯨꯟꯈꯤꯕꯅꯤ, ꯃꯩꯒꯤ ꯇꯥꯡꯒꯣꯏꯁꯨ ꯌꯥꯝꯅ ꯅꯤꯡꯊꯤꯖꯈꯤꯕꯅꯤ꯫ ꯀꯔꯝ ꯇꯧꯈꯤꯗꯨꯅ ꯐꯧ ꯄꯥꯝꯕꯤ ꯂꯟꯅ ꯍꯧꯈ꯭ꯔꯤꯕꯅꯣꯅꯦ?" ꯍꯧꯖꯤꯛꯇꯤ ꯋꯥꯁꯤꯡ ꯑꯗꯣ ꯇꯥꯔꯕꯗ ꯃꯦꯊꯤꯜꯅ ꯀꯣꯊꯨꯝꯗ ꯍꯥꯏꯔꯛꯈꯤꯔꯝꯃꯤ, "ꯀꯣꯊꯨꯝ, ꯅꯪ ꯀꯔꯤꯒꯤ ꯋꯥꯈꯜ ꯅꯨꯡꯉꯥꯏꯇ꯭ꯔꯤꯕꯅꯣꯅꯦ? ꯅꯪꯒꯤ ꯐꯠꯇꯕ ꯑꯁꯤꯅ ꯑꯩꯒꯤ ꯑꯣꯏꯔꯒꯦ, ꯑꯩꯒꯤ ꯑꯐꯕ ꯑꯁꯤꯅ ꯅꯪꯒꯤ ꯑꯣꯏꯖꯈ꯭ꯔꯣ꯫" ꯑꯁꯨꯝ ꯇꯧꯔꯗꯨꯅ ꯀꯣꯊꯨꯝꯒꯤ ꯑꯐꯕ ꯐꯧ ꯂꯧ ꯑꯗꯨꯕꯨ ꯃꯦꯊꯤꯜꯅ ꯂꯧꯕꯤꯈ꯭ꯔꯒ, ꯃꯥꯒꯤ ꯐꯠꯇ꯭ꯔꯕ, ꯏꯔꯜ ꯂꯟꯈ꯭ꯔꯕ ꯐꯠꯇ꯭ꯔꯕ ꯐꯧ ꯂꯧ ꯑꯗꯨꯕꯨꯅ ꯀꯣꯊꯨꯝꯗ ꯄꯤꯗꯨꯅ ꯃꯈꯣꯏ ꯑꯅꯤ ꯑꯗꯣ ꯐꯧ ꯂꯧꯁꯤꯡ ꯑꯗꯣ ꯑꯃꯨꯛꯁꯨ ꯑꯣꯟꯊꯣꯛꯅꯈ꯭ꯔꯦ꯫ ꯀꯣꯊꯨꯝꯅꯁꯨ ꯃꯉꯣꯟꯗ ꯑꯐꯕ ꯐꯧ ꯂꯧ ꯄꯤꯕꯤꯔꯦ ꯍꯥꯏꯔꯗꯨꯅ ꯌꯥꯝꯅ ꯍꯔꯥꯎꯅ ꯃꯦꯊꯤꯜꯕꯨ ꯉꯝꯈꯩ ꯂꯩꯇꯅ ꯅꯨꯡꯁꯤꯖꯕꯒ ꯂꯣꯏꯅꯅ ꯃꯕꯥꯅꯤ ꯅꯨꯡꯉꯥꯏꯕꯒꯤ ꯋꯥꯔꯤ ꯀꯌꯥ ꯁꯥꯔ ꯁꯥꯔꯗꯨꯅ ꯅꯣꯛꯅ ꯅꯣꯛꯅ ꯈꯨꯜꯂꯣꯝꯗ ꯍꯜꯂꯛꯈꯤ꯫ ꯀꯣꯊꯨꯝꯗꯤ ꯃꯍꯥꯛꯀꯤ ꯁꯔꯨꯛ ꯑꯣꯏꯈ꯭ꯔꯕꯅꯤꯅ ꯅꯣꯡꯃꯇꯁꯨ ꯀꯥꯡꯕ ꯂꯩꯇꯅ ꯐꯧ ꯄꯦꯡꯕ ꯀꯟꯅ ꯍꯣꯠꯅꯩ꯫ ꯌꯥꯝꯅ ꯐꯠꯈꯤꯗ꯭ꯔꯕ ꯐꯧ ꯄꯥꯝꯕꯤꯁꯤꯡ ꯑꯗꯣ ꯃꯥꯅ ꯃꯈꯣꯡ ꯁꯣꯝꯕꯗꯒꯤ ꯅꯣꯡꯃ ꯅꯣꯡꯃꯒꯤ ꯐꯖꯔꯛꯈꯤꯔꯝꯃꯤ꯫ ꯃꯦꯊꯤꯜꯗꯤ ꯋꯥꯈꯜ ꯌꯥꯝꯅ ꯆꯥꯎꯅ ꯐꯧ ꯍꯩꯅꯕꯒꯤ ꯀꯣꯠ ꯁꯥꯕ ꯍꯣꯠꯅꯈꯔꯦ꯫ ꯑꯗꯨꯕꯨ ꯃꯥꯅ ꯑꯁꯥ ꯆꯥꯎꯅ ꯇꯧꯖꯔꯤꯕ ꯂꯧꯐꯝ ꯑꯗꯨꯒꯤ ꯐꯧ ꯆꯔꯣꯡ ꯁꯥꯠꯂꯛꯇꯨꯅ ꯃꯔꯨ ꯂꯨꯛꯊꯔꯛꯂꯦ꯫ ꯆꯤꯡꯃꯤꯁꯤꯡꯒꯤ ꯍꯧꯅꯁꯥ ꯑꯣꯏꯕ ꯈꯨꯂꯪ ꯍꯧꯕ ꯑꯁꯤ ꯃꯇꯝ ꯃꯇꯝꯒꯤ ꯊꯕꯛꯀꯤ ꯃꯑꯣꯡ ꯃꯇꯨꯡ ꯏꯟꯅ ꯍꯧꯅꯩ꯫ ꯍꯧꯖꯤꯛꯇꯤ ꯀꯣꯊꯨꯝꯅ ꯃꯦꯊꯤꯜꯕꯨ ꯂꯧꯔꯣꯛ ꯈꯨꯂꯪ ꯍꯧꯔꯁꯤ ꯍꯥꯏꯔꯗꯨꯅ ꯍꯧꯔꯗꯨꯅ ꯐꯧ ꯂꯣꯛꯄꯒꯤ ꯊꯕꯛ ꯃꯊꯪ ꯃꯊꯪ ꯆꯠꯅꯕ ꯍꯧꯔꯛꯇꯨꯅ ꯀꯣꯊꯨꯝꯒꯤ ꯐꯧ ꯑꯗꯣ ꯌꯥꯝꯅ ꯅꯤꯡꯊꯤꯖꯅ ꯀꯥꯔꯛꯂꯦ꯫ ꯑꯗꯨꯒ ꯃꯦꯊꯤꯜꯒꯤꯁꯨ ꯐꯧ ꯈꯥꯎꯅꯤꯡꯉꯥꯏ ꯈꯨꯂꯪ ꯇꯝꯂꯗꯨꯅ ꯈꯨꯂꯪ ꯃꯌꯥꯝ ꯑꯗꯣ ꯂꯧ ꯀꯨꯝꯂꯛꯂꯦ꯫ ꯑꯉꯛꯄꯅꯤ, ꯑꯉꯛꯄ ꯑꯁꯥ ꯋꯥꯡꯅ ꯇꯧꯖꯔꯝꯕ ꯃꯦꯊꯤꯜꯒꯤ ꯂꯧꯐꯝ ꯌꯧꯔꯛꯄꯗ ꯈꯨꯂꯪꯒꯤ ꯃꯤꯌꯥꯝꯅ ꯑꯉꯛꯄ ꯑꯃꯁꯨ ꯑꯣꯏꯅꯈꯤꯔꯝꯃꯤ꯫ ꯃꯔꯝꯗꯤ ꯃꯥꯒꯤ ꯄꯥꯝꯂꯧ ꯑꯗꯣ ꯐꯧ ꯂꯧ ꯑꯣꯏꯔꯝꯗꯗꯅ ꯅꯥꯄꯤ ꯂꯧ ꯑꯣꯏꯔꯝꯂꯦ꯫ ꯀꯨꯡꯂꯕ ꯅꯥꯄꯤ ꯃꯔꯛꯇꯒꯤ ꯐꯧ ꯄꯥꯝꯕꯤ ꯈꯔ ꯈꯔ ꯂꯤꯠꯈꯠꯂꯛꯄꯗꯒꯤ ꯁꯥꯠꯈ꯭ꯔꯤꯕ ꯐꯧ ꯆꯔꯥꯁꯤꯡ ꯑꯗꯨꯁꯨ ꯎꯆꯦꯛꯅ ꯆꯥꯊꯣꯛꯈꯤꯕꯗꯒꯤ ꯆꯨꯝꯗ꯭ꯔꯤꯡ ꯆꯨꯝꯗ꯭ꯔꯤꯡ ꯌꯨꯡꯅ ꯂꯩꯔꯝꯈꯤ꯫ ꯃꯦꯊꯤꯜꯒꯤ ꯂꯧꯒꯤ ꯐꯧ ꯆꯔꯣꯡ ꯑꯌꯨꯡꯕꯁꯤꯡꯗꯣ ꯎꯔꯨꯕꯗ ꯈꯨꯂꯪꯒꯤ ꯃꯤꯌꯥꯝꯅ ꯃꯥꯕꯨ ꯌꯥꯝꯅ ꯁꯥꯊꯤꯅ ꯀꯔꯦꯝꯅꯕ ꯍꯧꯔꯛꯈꯤꯔꯝꯃꯤ꯫ "ꯃꯦꯊꯤꯜ, ꯃꯦꯊꯤꯜ, ꯀꯨꯝꯁꯤꯁꯤꯗꯤ ꯐꯧ ꯍꯩꯅꯕ ꯀꯣꯠꯁꯨ ꯐꯅ ꯆꯥꯎꯅ ꯅꯤꯡꯊꯤꯖꯅ ꯁꯦꯝ ꯁꯥꯈ꯭ꯔꯦ꯫ ꯅꯪꯒꯤ ꯀꯨꯝꯁꯤ ꯀꯥꯒꯗꯕ ꯐꯧꯌꯥꯝꯗꯣ ꯆꯥꯕ ꯂꯣꯏꯕ ꯉꯝꯗꯅ ꯀꯣꯛꯐꯥꯏ ꯅꯝꯅ ꯆꯥꯕ ꯇꯥꯔꯦꯗꯅ"꯫ ꯈꯨꯂꯪꯒꯤ ꯃꯤꯌꯥꯝꯅ ꯅꯣꯛꯅꯈꯤꯕ ꯑꯗꯨꯗ ꯃꯦꯊꯤꯜ ꯏꯀꯥꯏꯕꯅꯁꯨ ꯂꯣꯏꯔꯦ꯫ ꯑꯗꯨꯕꯨ ꯎꯄꯥꯏ ꯂꯩꯇ꯭ꯔꯗꯨꯅ ꯃꯥꯒꯤ ꯈꯨꯂꯪ ꯃꯌꯥꯝꯗꯣ ꯎꯃꯪꯗ ꯆꯪꯍꯜꯂꯒ ꯍꯩꯌꯤꯠ ꯑꯃꯨꯟꯕ ꯃꯄꯣꯠ ꯑꯃꯃꯝ ꯍꯦꯛꯍꯜꯂꯒ ꯃꯥꯒꯤ ꯀꯣꯠ ꯑꯗꯣ ꯄꯤꯛ ꯊꯟꯕ ꯃꯈꯩ ꯍꯩꯖꯤꯟꯈ꯭ꯔꯦ꯫ ꯎꯄꯥꯏ ꯂꯩꯇ꯭ꯔꯗꯨꯅ ꯐꯧ ꯀꯣꯠꯀꯤ ꯃꯍꯨꯠꯇ ꯍꯩꯌꯤꯠ ꯑꯃꯨꯟꯕ ꯀꯣꯠ ꯑꯣꯟꯊꯣꯛꯈꯤꯔꯝꯃꯤ꯫ ꯅꯨꯃꯤꯠ ꯈꯔꯅꯤꯒꯤ ꯃꯇꯨꯡꯗ ꯃꯦꯊꯤꯜꯅ ꯀꯣꯊꯨꯝꯒꯤ ꯃꯌꯨꯝꯗ ꯂꯩꯀꯥꯏ ꯀꯣꯏꯕ ꯆꯠꯂꯝꯃꯤ꯫ ꯃꯥꯅ ꯀꯣꯊꯨꯝꯕꯨ ꯑꯁꯨꯝꯅ ꯍꯪꯂꯝꯈꯤ, "ꯀꯣꯊꯨꯝ, ꯅꯍꯥꯛꯇꯤ ꯑꯣꯟꯊꯣꯛꯅ ꯋꯥꯔꯝꯂꯅꯤꯀꯣ, ꯅꯨꯄꯤꯁꯨ ꯂꯩꯇ꯭ꯔꯕꯅꯤꯅ, ꯆꯥꯛꯊꯣꯡ ꯐꯧꯁꯨꯁꯨ ꯅꯇꯣꯝꯅꯇ ꯍꯣꯠꯅꯔꯝꯒꯗꯕꯗꯣ ꯈꯟꯕꯗ ꯑꯩꯗꯤ ꯑꯣꯟꯊꯣꯛꯅ ꯅꯨꯡꯉꯥꯏꯈꯤꯗꯔꯦ꯫" ꯀꯣꯊꯨꯝꯅ, "ꯃꯦꯊꯤꯟ, ꯀꯔꯝꯅ ꯇꯧꯒꯅꯤ? ꯋꯥꯔꯕꯁꯨ ꯋꯥꯅ ꯏꯔꯥꯏꯕꯥꯛꯅ ꯇꯝꯈ꯭ꯔꯕ ꯃꯥꯜꯂꯦ꯫ ꯑꯗꯨꯕꯨ ꯃꯦꯊꯤꯜ ꯑꯩꯈꯣꯏꯅꯗꯤ ꯋꯥꯈꯜꯗ ꯋꯥꯗꯦ, ꯃꯔꯝꯗꯤ ꯏꯁꯣꯔꯅ ꯂꯣꯏꯅ ꯈꯪꯕꯤꯒꯅꯤ꯫ ꯑꯩꯅ ꯇꯧꯕꯅ ꯑꯩꯒꯤ, ꯃꯤꯅ ꯇꯧꯕꯅ ꯃꯤꯒꯤꯅꯤ꯫ ꯃꯦꯊꯤꯜꯅ ꯃꯥꯒꯤ ꯄꯨꯟꯁꯤꯗ ꯃꯤꯅꯨꯡꯁꯤ ꯆꯥꯎꯕ ꯑꯃꯒꯨꯝꯅ ꯑꯁꯨꯝꯅ ꯑꯃꯨꯛꯁꯨ ꯍꯥꯏꯔꯛꯈꯤꯔꯝꯃꯤ, "ꯀꯣꯊꯨꯝ, ꯅꯪꯅ ꯐꯧꯁꯨ ꯐꯧꯔꯕ, ꯁꯨꯕꯁꯨ ꯁꯨꯔꯕ, ꯈꯩꯕꯁꯨ ꯈꯩꯔꯕ, ꯊꯣꯡꯕꯁꯨ ꯊꯣꯡꯂꯕ, ꯅꯪꯗꯤ ꯀꯔꯝꯅ ꯍꯤꯡꯕ ꯉꯝꯂꯒꯅꯤ? ꯑꯩꯅ ꯑꯃ ꯇꯥꯛꯂꯒꯦ, ꯅꯨꯡꯁꯥꯗ ꯐꯧꯕꯁꯨ ꯅꯥꯏꯗ꯭ꯔꯕ, ꯅꯪꯅ ꯂꯥꯝꯂꯛ ꯂꯥꯝꯂꯛꯄ ꯃꯇꯝꯗ ꯂꯧꯔꯒ ꯆꯥꯕ ꯌꯥꯔꯕ, ꯀꯨꯝꯁꯤꯒꯤꯗꯃꯛꯇ ꯑꯩꯒꯤ ꯏꯃꯨꯡꯅ ꯂꯥꯡꯗꯨꯅ ꯊꯝꯖꯈ꯭ꯔꯕ ꯍꯩꯠ ꯑꯃꯨꯟꯕ ꯀꯣꯠ ꯑꯃ, ꯃꯁꯤꯒ ꯅꯪꯒꯤ ꯀꯣꯠ ꯑꯃ ꯑꯁꯤꯒ ꯑꯣꯟꯊꯣꯛꯅꯈ꯭ꯔꯁꯤ꯫ ꯑꯩꯒꯤꯗꯤ ꯑꯩꯒꯤ ꯅꯨꯄꯤ ꯂꯩꯕꯅꯤꯅ ꯐꯧꯕ, ꯁꯨꯕ, ꯊꯣꯡꯕ ꯇꯧꯕꯤꯅꯤꯡꯉꯥꯏ ꯂꯩꯔꯤ꯫" ꯑꯁꯨꯝꯅ ꯍꯥꯏꯔꯕꯗ ꯀꯣꯊꯨꯝꯅꯁꯨ, "ꯍꯣꯏꯅꯦ, ꯃꯗꯨꯅ ꯈꯖꯤꯛꯇꯪ ꯊꯕꯛꯇ ꯁꯝꯒꯗꯕ ꯃꯥꯜꯂꯦꯅꯦ꯫ ꯅꯪꯅ ꯑꯣꯟꯅꯔꯁꯤ ꯍꯥꯏꯔꯕꯗꯤ ꯑꯣꯟꯊꯣꯛꯅꯔꯁꯤꯅꯦ꯫" ꯃꯇꯧ ꯑꯁꯨꯝ ꯇꯧꯔꯗꯨꯅ ꯃꯕꯥꯅꯤ ꯑꯗꯣ ꯐꯧ ꯀꯣꯠ ꯑꯃꯒ ꯍꯩꯠ ꯑꯃꯨꯟꯕ ꯀꯣꯠ ꯑꯃꯒ ꯑꯣꯟꯊꯣꯛꯅꯈꯤꯔꯝꯃꯤ꯫ ꯀꯣꯊꯨꯝꯗꯤ ꯆꯥꯛ ꯂꯥꯝꯂꯛ ꯂꯥꯝꯂꯛꯄ ꯈꯨꯗꯤꯡꯒꯤ ꯍꯩꯠ ꯑꯗꯨꯕꯨ ꯀꯣꯠ ꯃꯅꯨꯡꯗꯒꯤ ꯈꯜꯂ ꯈꯜꯂꯗꯨꯅ ꯆꯥꯕ ꯍꯧꯈ꯭ꯔꯦ꯫ ꯃꯇꯧ ꯑꯁꯨꯝ ꯇꯧꯔꯗꯨꯅ ꯅꯨꯃꯤꯠ ꯐꯅ ꯌꯥꯝꯅ ꯂꯦꯜꯂꯛꯂꯕ ꯇꯨꯡꯗꯗꯤ ꯃꯍꯥꯛ ꯑꯗꯣ ꯍꯩꯠ ꯑꯃꯨꯟꯕꯕꯨ ꯆꯥꯛ ꯑꯣꯏꯅ ꯀꯨꯏꯅ ꯆꯥꯔꯛꯂꯕꯗ ꯃꯥꯒꯤ ꯃꯁꯥ ꯑꯗꯣ ꯑꯅꯥꯕ ꯍꯥꯏꯕꯗꯣ ꯑꯣꯏꯔꯛꯂꯒ ꯀꯣꯊꯨꯝ ꯑꯗꯣ ꯇꯥꯏꯕꯪꯄꯥꯟ ꯊꯥꯗꯣꯛꯈꯤ꯫ ꯑꯗꯨꯒ ꯃꯦꯊꯤꯜꯗꯤ ꯌꯥꯝꯅ ꯅꯨꯡꯉꯥꯏꯅ ꯃꯇꯩ ꯃꯅꯥꯎꯗꯣ ꯀꯣꯠꯀꯤ ꯐꯧ ꯑꯗꯣ ꯂꯧꯊꯣꯛꯂꯗꯨꯅ ꯁꯨꯝꯕꯜꯗ ꯁꯨꯔ ꯁꯨꯔꯒ ꯍꯥꯎꯅ ꯆꯥꯔꯒ ꯃꯄꯨꯟꯁꯤ ꯂꯦꯟꯈꯤ꯫ ꯃꯤꯑꯣꯏꯕ ꯀꯧꯕ ꯑꯁꯤꯅ ꯇꯥꯏꯕꯪꯗ ꯍꯤꯡꯂꯤꯉꯩꯗ ꯆꯥꯅꯤꯡꯉꯥꯏ ꯆꯤꯟꯖꯥꯛ ꯃꯈꯜ ꯃꯊꯦꯜ ꯀꯌꯥ ꯌꯥꯝꯅ ꯏꯁꯣꯔꯅ ꯊꯧꯔꯥꯡꯕꯤꯔꯝꯂꯦ꯫ ꯏꯁꯣꯔ ꯃꯥꯅ ꯊꯧꯔꯥꯡꯕꯤꯔꯝꯈ꯭ꯔꯕ ꯄꯨꯝꯅꯃꯛ ꯑꯁꯤꯕꯨ ꯃꯃꯨꯠ ꯇꯥꯍꯟꯅꯅꯕ ꯂꯧꯁꯤꯡ ꯄꯥꯡꯒꯜ ꯍꯥꯞꯄꯤꯔꯝꯕ ꯑꯗꯨꯕꯨ ꯁꯤꯖꯤꯟꯅꯗꯨꯅ ꯐꯪꯖꯧ, ꯅꯣꯝꯖꯧ, ꯐꯪꯒꯅꯤ ꯍꯥꯏꯅ ꯄꯣꯔꯝ ꯌꯥꯠꯄꯤꯔꯝꯈꯤ꯫ ꯃꯤꯑꯣꯏꯕ ꯑꯩꯈꯣꯏꯒꯤ ꯄꯣꯔꯝꯁꯤꯡ ꯑꯗꯨꯕꯨ ꯃꯔꯝ ꯆꯥꯅ ꯁꯤꯖꯤꯟꯅꯗ꯭ꯔꯕꯗꯤ ꯃꯗꯨꯗ ꯀꯥꯟꯅꯖꯕꯒꯤ ꯁꯔꯨꯛ ꯐꯪꯕ ꯉꯝꯗꯦ꯫ ꯑꯁꯨꯝꯅ ꯐꯅ ꯁꯤꯡꯖꯔꯕ ꯃꯦꯊꯤꯜ ꯍꯥꯏꯔꯤꯕ ꯅꯨꯄꯥ ꯑꯗꯣ ꯁꯨꯖꯕ, ꯅꯣꯝꯖꯕ ꯑꯇꯟꯕ ꯃꯤꯁꯛ ꯑꯣꯏꯈꯤꯕꯅ ꯃꯥꯒꯤꯅꯤ ꯍꯥꯏꯕ ꯑꯁꯦꯡꯕ ꯂꯟ ꯃꯆꯦꯠ ꯑꯃꯠꯇꯁꯨ ꯐꯪꯖꯕ ꯉꯝꯖꯔꯝꯗꯅ ꯇꯥꯏꯕꯪꯄꯥꯟꯗ ꯄꯥꯞꯀꯤ ꯑꯣꯏꯅ ꯁꯔꯨꯛꯅ ꯃꯄꯨꯟꯁꯤ ꯂꯣꯝꯈꯤ꯫ ꯑꯗꯨꯒ ꯑꯄꯪꯕ ꯀꯣꯊꯨꯝꯗꯤ ꯃꯄꯥꯡꯒꯜꯅ ꯁꯨꯖ ꯅꯣꯝꯖꯕ ꯇꯟꯗꯕ ꯃꯔꯝꯅ ꯃꯥꯅ ꯇꯧꯖꯔꯤꯕ ꯈꯨꯗꯤꯡꯃꯛꯇ ꯏꯁꯣꯔꯅ ꯅꯨꯡꯁꯤꯕꯤꯕ ꯃꯔꯝꯅ ꯀꯥꯟꯅꯖꯕꯅ ꯃꯄꯨꯡ ꯑꯣꯏꯔꯗꯨꯅ ꯃꯄꯨꯟꯁꯤ ꯂꯦꯟꯖꯈꯤꯔꯝꯃꯤ꯫ ꯑꯄꯪꯕꯒꯤ ꯂꯟꯕꯨ ꯑꯁꯤꯡꯕꯅ ꯑꯣꯏꯖꯈꯤꯔꯝꯃꯤ꯫ ꯑꯄꯪꯕꯒꯤ ꯂꯟꯕꯨ ꯑꯁꯤꯡꯕꯅ ꯑꯣꯏꯖꯈ꯭ꯔꯕꯁꯨ, ꯃꯄꯨ ꯏꯕꯨꯡꯉꯣ ꯏꯁꯣꯔꯅꯗꯤ ꯂꯟ ꯑꯗꯨꯒꯤ ꯑꯁꯦꯡꯕ ꯃꯄꯨ ꯑꯗꯣ ꯑꯗꯨꯗꯤ ꯀꯅꯥꯅꯣ ꯍꯥꯏꯕꯗꯤ ꯇꯁꯦꯡ ꯇꯁꯦꯡꯅ ꯎꯕꯤꯈ꯭ꯔꯕꯅꯤ꯫ ꯃꯗꯨꯒꯤ ꯑꯆꯨꯝꯕ ꯕꯤꯆꯥꯔ ꯑꯗꯨꯗꯤ ꯃꯥꯡꯕ ꯌꯥꯗ꯭ꯔꯕꯅꯤꯅ, ꯃꯈꯣꯏꯒꯤ ꯊꯋꯥꯏꯒꯤ ꯂꯝꯕꯤꯗ ꯇꯥꯏꯕꯪꯒꯤ ꯇꯧꯕꯤꯃꯜ ꯁꯔꯨꯛ ꯑꯗꯣ ꯐꯪꯒꯅꯤ꯫ ꯃꯁꯤꯅꯤ ꯑꯁꯦꯡꯕ ꯁꯦꯡꯗꯕ ꯑꯗꯨꯒꯤ ꯃꯅꯥꯗꯣ꯫ ꯃꯤꯑꯣꯏꯕ ꯁꯃꯥꯖ ꯑꯁꯤꯗ ꯊꯥꯖꯅꯕꯒꯤ ꯃꯑꯣꯡ ꯃꯇꯨꯡ ꯏꯟꯅ ꯙꯔꯃ ꯅꯤꯇꯤ ꯀꯌꯥ ꯂꯩꯔꯤ꯫ ꯃꯤꯑꯣꯏꯕꯅ ꯆꯠꯅꯔꯤꯕ ꯙꯔꯃꯁꯤꯡ ꯑꯗꯨꯗ ꯍꯨꯔꯥꯜꯂꯨ, ꯆꯤꯟꯊꯤꯌꯨ, ꯐꯠꯇꯕꯁꯤꯡ ꯇꯧ, ꯌꯦꯡꯊꯤꯅꯧ ꯍꯥꯏꯕꯒꯤ ꯃꯔꯝꯗ ꯄꯥꯎꯇꯥꯛ ꯄꯤꯔꯝꯕ ꯙꯔꯃ ꯅꯤꯇꯤꯁꯤꯡ ꯑꯗꯣ ꯂꯩꯔꯝꯗꯕ ꯃꯔꯝꯅ ꯍꯤꯔꯝꯁꯤꯡ ꯑꯗꯣ ꯄꯥꯞꯅꯤ ꯍꯥꯏꯕꯁꯦ ꯙꯔꯃ ꯈꯨꯗꯤꯡꯃꯛꯅ ꯇꯥꯛꯊꯣꯛꯄꯤꯔꯝꯂꯦ꯫